ꯅꯨꯄꯤꯁꯤꯅꯀꯣ ꯃꯩ ꯊꯥꯕ ꯂꯥꯛꯑꯦꯗꯅ꯫ ꯀꯔꯤꯕ? ꯀꯣ꯫ ꯃꯩ ꯑꯗꯨꯝ ꯊꯥꯕ ꯂꯥꯛꯑꯦꯗꯅ꯫ ꯃꯩ ꯊꯥꯕ ꯂꯥꯛꯑꯦꯕ? ꯑꯩꯈꯣꯏ ꯌꯨꯝꯀꯣ ꯇꯨꯝ ꯇꯨꯝ ꯆꯥꯊꯣꯛꯈ꯭ꯔꯦꯀꯣ ꯃꯣꯏꯅ꯫ ꯑꯗꯨꯒ ꯅꯣꯏꯒꯤ ꯌꯨꯝꯗꯣ ꯇꯨꯝꯅꯕ ꯃꯩ ꯊꯥꯗꯣꯛꯈ꯭ꯔꯕ? ꯀꯅꯥꯅ? ꯑꯗꯨ ꯑꯩꯈꯣꯏ ꯄꯥꯗꯤꯀꯣ ꯇꯨꯔꯦꯟꯗꯒꯤ ꯂꯣꯠ ꯂꯣꯠ ꯂꯥꯛꯑꯦꯕꯀꯣ꯫ ꯅꯪꯗꯤ ꯀꯗꯥꯏ ꯂꯩꯕ ꯑꯗꯨꯀꯥꯟꯗ? ꯑꯩꯈꯣꯏꯗꯤ ꯊꯣꯡꯒꯤ ꯏꯁꯤꯡꯗꯨꯗꯀꯣ ꯂꯩꯌꯦꯕꯀꯣ꯫ ꯊꯣꯡꯒꯤ ꯏꯁꯤꯡꯗꯣ ꯂꯩꯕ? ꯑꯗꯨ ꯊꯣꯡ ꯏꯁꯤꯡꯗꯨꯗ ꯑꯩꯈꯣꯏ ꯆꯠꯂꯦꯕꯀꯣ꯫ ꯑꯗꯨꯀꯣ ꯑꯩꯈꯣꯏ ꯄꯥꯗꯨ ꯏꯁꯤꯡ ꯆꯣꯠꯂꯒ ꯂꯥꯛꯄꯀꯣ꯫ ꯅꯣꯏ ꯕꯕꯥ ꯏꯁꯤꯡ ꯆꯣꯠꯂ ꯂꯥꯛꯑꯦ? ꯑꯗꯨꯀꯣ ꯑꯩꯈꯣꯏꯅ ꯅꯪꯅ ꯏꯃꯥꯒ ꯂꯩꯕ? ꯅꯣꯏ ꯑꯇꯩꯗꯤ, ꯅꯣꯏ ꯏꯆꯤꯟ ꯏꯅꯥꯎꯗꯤ, ꯗꯗꯥ ꯍꯣꯏ, ꯀꯔꯤ ꯍꯣꯏ, ꯀꯔꯤ, ꯀꯅꯥ ꯀꯅꯥ? ꯑꯩꯈꯣꯏ ꯆꯤꯆꯦ ꯍꯣꯏ? ꯗꯗꯥꯁꯨ ꯌꯥꯎꯋꯦ, ꯑꯩꯈꯣꯏ ꯗꯗꯥꯁꯨ, ꯑꯩꯈꯣꯏ ꯆꯦ ꯁꯅꯥꯁꯨ ꯌꯥꯎꯋꯦ, ꯑꯗꯨ ꯂꯣꯏꯅ꯫ ꯅꯣꯏ ꯌꯨꯝꯗꯣ ꯑꯗꯨꯝ ꯃꯩ ꯂꯣꯏ ꯆꯥꯍꯧꯔꯕꯣ? ꯑꯥ꯫ ꯀꯅꯥꯅ ꯊꯥꯔꯤꯕꯅꯣ? ꯃꯤꯅ, ꯀꯨꯀꯤ ꯆꯤꯡ ꯃꯤꯗꯨꯅ꯫ ꯀꯨꯀꯤ ꯆꯤꯡꯃꯤꯁꯤꯡꯅ? ꯑꯣꯀꯦ꯫ ꯅꯨꯃꯤꯗꯥꯡꯗꯨꯀꯣ ꯅꯣꯡꯃꯩꯅ ꯗꯨꯡ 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 ꯊꯥꯔ ꯂꯥꯛꯑꯦ꯫ ꯅꯨꯃꯤꯗꯥꯡꯗ ꯅꯣꯡꯃꯩ ꯗꯨꯡ ꯗꯨꯡ ꯊꯥꯔꯦ꯫ ꯅꯣꯏ ꯑꯍꯤꯡꯗ ꯆꯦꯜꯂꯛꯄ꯭ꯔꯥ? ꯑꯥ, ꯆꯦꯜꯂꯛꯑꯦ꯫ ꯀꯗꯥꯏꯗ ꯆꯦꯜꯂꯛꯑꯦ? ꯊꯣꯡ ꯂꯥꯜꯂꯒ? ꯇꯨꯔꯦꯟꯗꯨ ꯀꯃꯥꯏꯅ ꯂꯥꯜꯂꯤ? ꯏꯁꯤꯡꯗꯨ ꯏꯔꯣꯏꯔ ꯂꯥꯟꯕ꯭ꯔꯥ? ꯂꯥꯟꯗꯦ꯫ ꯊꯣꯡ ꯆꯠꯂꯦꯗꯨꯀꯣ꯫ ꯃꯤ ꯃꯌꯨꯝ ꯂꯣꯠꯂꯦ꯫ ꯃꯤ ꯃꯌꯨꯝꯗ ꯂꯣꯠꯂꯦ? ꯅꯨꯡꯇꯤ ꯈꯨꯗꯤꯡꯒꯤ꯫ ꯅꯨꯡꯇꯤ ꯐꯥꯎꯕ ꯑꯗꯨꯝ ꯂꯣꯠꯂꯦ ꯑꯗꯨ꯫ ꯅꯣꯡꯉꯥꯟꯕ ꯑꯗꯨꯝ ꯂꯩꯕ ꯑꯗꯨꯒ꯫ ꯑꯗꯨꯀꯣ ꯅꯣꯡꯉꯥꯜꯂꯒ ꯑꯩꯈꯣꯏ ꯂꯥꯛꯑꯦ ꯑꯗꯨꯀꯣ ꯆꯥꯛ ꯆꯥꯔ ꯂꯥꯛꯑꯦꯀꯣ꯫ ꯆꯥꯛ ꯆꯥꯔꯒ ꯂꯥꯛꯑꯦ? ꯑꯗꯨꯀꯣ ꯅꯨꯡꯗꯥꯡ ꯇꯥꯔꯦ ꯑꯗꯨ ꯑꯩꯈꯣꯏ ꯌꯨꯝꯗ ꯑꯃꯨꯛ ꯆꯥꯛ ꯂꯥꯛꯑꯦ ꯑꯗꯨꯒ ꯂꯣꯏꯔꯦ꯫ ꯑꯗꯨꯒ ꯂꯣꯏꯔꯦ? CRPF army ꯀꯦꯝꯞꯇ ꯆꯥꯛ ꯀꯌꯥꯝ ꯆꯥꯕ? ꯍꯥ? ꯑꯥꯔꯃꯤ ꯀꯦꯝꯞꯇꯁꯨ ꯂꯩꯔꯛꯄ꯭ꯔꯣ? ꯆꯥꯛ ꯀꯌꯥꯝ ꯂꯩꯔꯦ? ꯆꯥꯕ? ꯃꯣꯏ ꯆꯥꯛꯇꯣ ꯍꯥꯎꯕ꯭ꯔꯥ ꯍꯥꯎꯗꯕ꯭ꯔꯥ? ꯍꯥꯎꯇꯦ꯫ ꯃꯅꯝ ꯅꯝꯊꯤꯕꯅꯦ꯫ ꯃꯅꯝ ꯅꯝꯊꯤꯌꯦꯕ? ꯁꯤꯗꯗꯤ ꯍꯥꯎꯕ꯭ꯔꯥ? ꯍꯥꯎꯋꯦ꯫ ꯍꯥꯎꯋꯦ? ꯑꯥ꯫ ꯑꯣꯀꯦ꯫ ꯆꯥꯛ ꯀꯌꯥꯝ ꯄꯤꯖꯕ ꯑꯗꯨꯗꯤ? ꯈꯤꯇꯈꯛ ꯄꯤꯖꯩꯀꯣ ꯑꯗꯨ꯫ ꯈꯨꯠ ꯇꯝꯃꯣ꯫ ꯈꯤꯇꯈꯛ꯫ ꯁꯤꯗꯗꯤ ꯂꯣꯏ ꯂꯩꯔꯕ꯭ꯔꯣ? ꯅꯣꯏ ꯃꯃꯥ ꯍꯣꯏ, ꯕꯕꯥ ꯍꯣꯏ ꯂꯣꯏ ꯂꯩꯔꯕ꯭ꯔꯣ? ꯂꯣꯏ ꯂꯩꯔꯦ? ꯁꯤꯝꯁꯨ ꯄꯥꯏꯁꯜꯂꯣ꯫ ꯑꯗꯨꯒ ꯅꯪ ꯂꯥꯏꯔꯤꯛꯇꯤ ꯇꯝꯃꯕ꯭ꯔꯣ? ꯇꯝꯃꯦ꯫ ꯀꯗꯥꯏꯗ ꯀꯥꯒꯦ? ꯍꯧꯖꯤꯛꯇꯤ ꯃꯣꯏ ꯁꯤꯗ ꯂꯥꯏꯔꯤꯛ ꯇꯥꯛꯄꯤꯕ꯭ꯔꯣ? ꯇꯥꯛꯄꯤꯗꯦ꯫ ꯇꯥꯛꯄꯤꯗꯤꯌꯦ? ꯀꯔꯤꯒꯤ? ꯅꯨꯃꯤꯗꯥꯡ ꯇꯥꯛꯄꯤꯅꯦ꯫ ꯅꯨꯃꯤꯗꯥꯡ ꯇꯥꯛꯄꯤꯅꯦꯅ? ꯑꯣ, ꯅꯪ ꯍꯥꯟꯅꯒꯤ ꯌꯨꯝꯗꯨꯗ ꯆꯠꯅꯤꯡꯗ꯭ꯔꯣ? ꯆꯠꯅꯤꯡꯉꯦ꯫ ꯆꯠꯅꯤꯡꯉꯦ? ꯅꯪ ꯍꯌꯦꯡ ꯆꯥꯎꯔ ꯀꯔꯤ ꯑꯣꯏꯅꯤ? ꯁꯤꯐꯥꯏ? ꯀꯨꯀꯤ ꯍꯥꯠꯇꯣꯛꯑꯝꯃꯦ꯫ ꯍꯦ꯫ ꯀꯨꯀꯤ ꯍꯥꯠꯇꯣꯛꯅꯕ ꯁꯤꯐꯥꯏ ꯑꯣꯏꯗꯣꯏꯗꯣ꯫ ꯀꯨꯀꯤ ꯍꯥꯠꯇꯣꯛꯅꯕ ꯁꯤꯐꯥꯏ ꯑꯣꯏꯒꯅꯤꯌꯦ? ꯑꯣ, ꯑꯉꯥꯡꯒꯤ ꯃꯊꯃꯣꯏꯁꯤꯗ ꯌꯦꯛꯈꯤꯕꯅꯤꯅꯦ ꯇꯧꯔꯤꯁꯦ꯫ ꯀꯣ? ꯑꯗꯨꯗꯤ ꯁꯤꯐꯥꯏ ꯑꯣꯏꯒꯦ ꯍꯥꯏꯔꯗꯤ ꯂꯥꯏꯔꯤꯛ ꯇꯝꯗꯕ ꯌꯥꯗꯦ꯫ ꯀꯣ? ꯂꯥꯏꯔꯤꯛ ꯍꯩꯇꯕ ꯌꯥꯗꯦ꯫ ꯂꯥꯏꯔꯤꯛ ꯍꯩꯇ꯭ꯔꯗꯤ ꯍꯧꯖꯤꯛ ꯀꯔꯤꯝꯐꯥꯎ ꯌꯥꯗ꯭ꯔꯦ꯫ ꯀꯣ? ꯑꯗꯣ ꯁꯤꯗ ꯂꯩꯕ ꯀꯀꯥ ꯍꯣꯏ ꯃꯣꯏ ꯃꯌꯥꯝꯅ ꯂꯥꯏꯔꯤꯛ ꯇꯝꯒꯦ ꯍꯥꯏꯕ ꯃꯇꯝꯗ ꯇꯝꯒꯗꯕ꯫ ꯃꯤꯗꯤ ꯍꯥꯠꯇ꯭ꯔꯁꯨ ꯌꯥꯏ꯫ ꯃꯤꯗꯤ ꯏꯁꯣꯔꯅ ꯑꯗꯨꯝ ꯍꯥꯠꯈ꯭ꯔꯗꯕꯅꯤ꯫ ꯀꯣ? ꯀꯨꯀꯤ ꯍꯥꯠꯄ ꯃꯊꯧ ꯇꯥꯗꯦ꯫ ꯀꯣ? ꯑꯗꯨꯅ ꯂꯥꯏꯔꯤꯛ ꯍꯩꯕ ꯇꯥꯔꯦ, ꯁꯤꯐꯥꯏ ꯑꯣꯏꯕ ꯌꯥꯏ꯫ ꯒ꯭ꯌꯥꯟ ꯇꯥꯏꯀꯣ? ꯑꯐꯕ ꯃꯤ ꯑꯣꯏꯗꯧꯕ꯫ ꯃꯤ ꯑꯐꯕꯗꯤ ꯃꯤ ꯍꯥꯠꯇꯦ꯫ ꯃꯤ ꯍꯥꯠꯂꯤꯁꯦ ꯃꯤ ꯐꯠꯇꯕ ꯉꯥꯛꯇꯅꯤ꯫ ꯌꯥꯏꯀꯣ? ꯑꯣꯀꯦ? ꯅꯪ ꯅꯃꯤꯡꯗꯣ ꯑꯝꯇ ꯍꯥꯏꯔꯝꯃꯣ꯫ ꯂꯩꯁꯦꯝꯕ꯫ ꯑꯃꯨꯛꯀ ꯍꯥꯏꯌꯣ꯫ ꯂꯩꯁꯦꯝꯕ꯫ ꯂꯩꯁꯦꯝꯕ꯫ ꯑꯣꯀꯦ, ꯂꯩꯁꯦꯝꯕꯗꯤ ꯂꯩꯕꯥꯛ ꯁꯦꯝꯕꯅꯤꯀꯣ꯫ ꯂꯩꯁꯦꯝꯕꯅ ꯌꯥꯏꯐꯔꯦ꯫ ꯌꯥꯏꯐꯔꯦ ꯍꯥꯏꯌꯣ꯫ ꯌꯥꯏꯐꯔꯦ ꯍꯥꯏꯌꯣ꯫ ꯌꯥꯏꯐꯔꯦ꯫ ꯑꯃꯨꯛꯀ ꯊꯥꯡꯒꯠꯂꯣ, ꯇꯥꯛ ꯂꯥꯎꯅ꯫ ꯌꯥꯏꯐꯔꯦ꯫ ꯌꯥꯏꯐꯔꯦ꯫ ꯍꯥꯁ, ꯑꯣꯀꯦ꯫ ꯌꯥꯔꯦ, ꯌꯥꯔꯦ, ꯌꯥꯔꯦ꯫